ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯀꯕꯣꯛꯂꯩ ꯉꯁꯤ ꯐꯥꯎꯕ ꯃꯥꯅ ꯃꯆꯦ ꯑꯃꯗꯤ ꯃꯇꯩꯅ ꯊꯝꯕꯤꯔꯝꯕ ꯃꯆꯥꯅꯨꯄꯤ ꯊꯣꯏꯕꯤꯕꯨ ꯃꯕꯨꯛꯅꯤꯡꯗ ꯌꯦꯛꯇꯨꯅ ꯂꯩꯔꯤ꯫ ꯃꯥꯒꯤ ꯅꯨꯄꯥꯅ ꯄꯣꯛꯁꯨ ꯄꯣꯛꯄ ꯅꯠꯇꯕ ꯃꯆꯦ ꯑꯃꯗꯤ ꯃꯇꯩꯅ ꯊꯝꯕꯤꯔꯝꯕ ꯑꯉꯥꯡ ꯑꯗꯨꯒꯤꯗꯃꯛꯇ ꯐꯩꯒꯥꯛ ꯐꯩꯅ ꯂꯦꯞꯇꯨꯅ ꯂꯩꯈꯤꯕꯅ ꯃꯥꯅ ꯀꯔꯤꯁꯨ ꯇꯧꯕ ꯉꯝꯗꯕꯅꯤ꯫ ꯑꯗꯨꯕꯨ ꯃꯄꯨꯔꯣꯏꯕꯅ ꯃꯌꯨꯝꯗ ꯂꯩꯇ꯭ꯔꯤꯉꯩ ꯃꯇꯝ ꯂꯥꯡꯐꯩꯗ ꯊꯕꯛ ꯁꯨꯕ ꯆꯠꯈꯤ ꯃꯇꯝꯗꯗꯤ ꯃꯥꯅ ꯃꯆꯥꯅꯨꯄꯤ ꯊꯣꯏꯕꯤꯕꯨ ꯑꯣꯠꯂꯤ, ꯑꯗꯨꯒ ꯃꯥꯅ ꯍꯦꯛ ꯄꯣꯛꯆꯕ ꯃꯆꯥꯅꯨꯄꯤ ꯂꯥꯡꯂꯦꯟꯕꯨꯅ ꯑꯣꯟꯊꯣꯛꯅ ꯂꯨꯅ ꯆꯥꯅ ꯇꯧꯖꯩ꯫ ꯅꯨꯡꯊꯤꯜꯒꯤ ꯃꯇꯝꯅꯤ꯫ ꯊꯣꯏꯕꯤ ꯏꯃꯨꯡꯒꯤ ꯊꯕꯛ ꯀꯌꯥ ꯑꯃ ꯃꯥꯅ ꯇꯧꯔꯝꯂꯕ ꯃꯇꯨꯡꯗ ꯃꯁꯥꯗ ꯋꯥꯔꯗꯨꯅ ꯅꯤꯡꯉꯣꯜ ꯀꯥꯗ ꯆꯪꯗꯨꯅ ꯉꯥꯏꯍꯥꯛ ꯇꯨꯝꯊꯔꯨꯕꯅꯤ꯫ ꯃꯍꯥꯛ ꯇꯨꯝꯂꯤ꯫ ꯀꯕꯣꯛꯂꯩ ꯅꯨꯡꯊꯤꯜ ꯆꯨꯞꯄ ꯇꯨꯝꯕ ꯌꯥꯕ ꯇꯨꯝꯊꯣꯛꯂꯨꯔꯕ ꯃꯇꯨꯡꯗ ꯍꯧꯒꯠꯂꯛꯏ, ꯑꯗꯨꯒ ꯃꯄꯥꯟꯗ ꯊꯣꯛꯂꯛꯏ꯫ ꯃꯥꯡꯒꯣꯜꯒꯤ ꯐꯤꯁꯥꯀꯣꯜ ꯑꯗꯨꯗ ꯃꯆꯥꯅꯨꯄꯤ ꯂꯥꯡꯂꯦꯟꯅ ꯐꯤ ꯁꯥꯗꯨꯅ ꯂꯩꯔꯝꯂꯤꯕꯗꯨ ꯎꯕꯗ ꯃꯥꯅ ꯍꯥꯏ, "ꯏ ꯂꯥꯡꯂꯦꯟ, ꯅꯪꯉꯣꯟꯗ ꯀꯅꯥꯅ ꯐꯅꯦꯛ ꯁꯥꯎ ꯍꯥꯏ? ꯍꯥ? ꯅꯪꯉꯣꯟꯗ ꯀꯅꯥꯅ ꯁꯥꯎ ꯍꯥꯏꯕꯒꯦ? ꯅꯆꯦꯗꯤ? ꯅꯆꯦ ꯀꯗꯥꯏꯗ ꯆꯠꯈꯤ?" ꯂꯥꯡꯂꯦꯟ ꯃꯃꯥꯅ ꯑꯗꯨꯝꯅ ꯂꯥꯎꯔꯛꯄꯗꯨꯗ ꯐꯤ ꯁꯥꯕꯗꯨ ꯈꯪꯂꯦꯞ ꯂꯦꯞꯄꯤ, ꯑꯗꯨꯒ ꯇꯞꯅ, "ꯏꯃꯥ, ꯑꯩꯅ ꯁꯨꯝ ꯁꯥꯕꯅꯤ." ꯃꯁꯤ ꯌꯦꯡꯉꯨꯅꯦ, ꯃꯥꯅ ꯑꯉꯥꯡ ꯑꯁꯤꯕꯨ ꯃꯇꯝ ꯄꯨꯡꯕꯗ ꯊꯕꯛ ꯁꯤꯖꯤꯟꯅꯅꯕꯗ ꯍꯣꯠꯅꯕꯅꯦꯕ꯫ ꯑꯩꯅ ꯑꯉꯥꯡꯗ ꯊꯕꯛ ꯑꯃꯠꯇ ꯇꯧꯍꯟꯕ ꯌꯥꯔꯣꯏ ꯍꯥꯏꯅ ꯍꯟꯖꯤꯟ ꯍꯟꯖꯤꯟ ꯍꯥꯏꯕꯅꯦꯕ ꯃꯥ꯫ ꯑꯩꯅ ꯍꯥꯏꯕ ꯋꯥꯁꯦ ꯁꯨꯛꯂꯧ ꯂꯧꯗꯦꯕ꯫ ꯑꯩ ꯈꯣꯏꯗꯧ ꯌꯥꯝ ꯁꯥꯎꯒꯠꯂꯤꯗ ꯑꯩ꯫ "ꯏꯃꯥ, ꯏꯆꯦꯅ ꯁꯥꯍꯟꯕ ꯅꯠꯇꯦ, ꯑꯩꯅ ꯁꯨꯝ ꯁꯥꯖꯕꯅꯦ ꯍꯥꯏꯕ." "ꯍꯩ, ꯅꯪ ꯇꯨꯃꯤꯟꯅ ꯂꯩꯌꯨ꯫ ꯅꯆꯦꯁꯤꯅ ꯅꯪꯉꯣꯟꯗ ꯊꯕꯛ ꯂꯣꯏꯅ ꯁꯨꯍꯟꯅꯕ ꯇꯧꯍꯟꯅꯕ ꯍꯣꯠꯅꯩ ꯍꯥꯏꯕꯁꯦ ꯅꯪꯗꯤ ꯀꯔꯤꯁꯨ ꯈꯪꯗꯦꯅꯦ꯫ ꯍꯩ ꯑꯄꯪꯕꯤ, ꯅꯪꯅ ꯑꯁꯨꯛ ꯌꯥꯝꯅ ꯄꯪꯂꯤꯕꯁꯤꯕꯨ ꯀꯔꯤꯒꯤꯅꯣ? ꯑꯩꯗꯤ ꯃꯃꯥ ꯍꯥꯏꯕꯗꯨ ꯀꯧꯕꯅꯤꯅ ꯅꯪꯕꯨ ꯋꯥꯍꯟꯅꯤꯡꯗꯦꯅꯦ." "ꯀꯩꯅꯣ ꯏꯃꯥ, ꯏꯆꯦꯁꯤꯁꯨ ꯏꯃꯥꯒꯤ ꯏꯆꯥꯅꯤ ꯀꯩꯅꯣ." "ꯑꯦ, ꯅꯪꯅ ꯈꯪꯕꯤꯔꯤꯕ? ꯅꯪꯉꯣꯟꯗꯗꯤ ꯀꯅꯥꯅ ꯅꯆꯦꯁꯤꯕꯨ ꯑꯩꯒꯤ ꯏꯆꯥꯅꯤ ꯍꯥꯏꯅ ꯍꯥꯏꯔꯤꯕ? ꯍꯥ? ꯅꯪꯉꯣꯟꯗ ꯀꯅꯥꯅ ꯍꯥꯏꯕꯒꯦ? ꯃꯥꯗꯤ ꯑꯩꯒꯤ ꯏꯆꯥ ꯅꯠꯇꯦ꯫ ꯃꯥꯒꯤ ꯃꯃꯥ ꯃꯄꯥ ꯑꯅꯤꯗꯤꯅꯦ ꯀꯨꯏꯔꯦ ꯁꯤꯈꯤꯕ." ꯂꯥꯡꯂꯦꯟ ꯃꯥꯒꯤ ꯃꯃꯥ ꯑꯁꯤ ꯀꯔꯝꯕ ꯅꯨꯄꯤꯅꯣ ꯍꯥꯏꯕꯁꯤ ꯃꯍꯥꯛ ꯃꯨꯟꯅ ꯈꯪꯏ꯫ ꯃꯃꯥꯅ ꯉꯥꯡꯂꯤ ꯁꯛꯂꯤꯕꯁꯤꯡ ꯑꯗꯨ ꯃꯆꯦꯅ ꯇꯥꯔꯝꯒꯗ꯭ꯔꯥ ꯍꯥꯏꯅ ꯑꯃꯨꯛꯁꯨ ꯃꯥꯒꯤ ꯊꯃꯣꯏꯗ ꯋꯥꯖꯩ꯫ ꯍꯥꯏ, "ꯏꯃꯥ, ꯌꯥꯔꯤꯕ ꯇꯞꯅ ꯉꯥꯡꯉꯨ꯫ ꯏꯃꯥꯅ ꯉꯥꯡꯉꯤꯗꯣ ꯏꯆꯦꯅ ꯂꯣꯏꯅ ꯇꯥꯔꯝꯕ ꯇꯥꯔꯦ." "ꯇꯥꯅꯤꯡ ꯇꯥꯁꯅꯨ, ꯃꯥ ꯇꯥꯅꯕꯅꯦ ꯑꯩꯅ ꯍꯥꯏꯔꯤꯕ ꯃꯌꯥꯝꯁꯦ꯫ ꯅꯠꯇꯦ ꯃꯥꯕꯨ ꯀꯗꯥꯏꯗ ꯂꯩꯈꯤꯕꯒꯦ?" ꯊꯣꯏꯕꯤ ꯅꯨꯡꯊꯤꯜ ꯉꯥꯏꯍꯥꯛ ꯇꯨꯝꯂꯨꯕꯅꯤ꯫ ꯇꯨꯝꯕ ꯃꯄꯨꯡ ꯐꯥꯗ꯭ꯔꯤꯉꯩꯗ ꯃꯄꯥꯟꯗ ꯃꯗꯣꯝꯆꯥꯅ ꯂꯥꯎ ꯈꯣꯡꯕꯒꯤ ꯈꯣꯟꯖꯦꯜ ꯑꯗꯨ ꯇꯥꯔꯛꯄꯗꯒꯤ ꯃꯍꯥꯛ ꯃꯤꯀꯞ ꯊꯣꯛꯂꯛꯏ꯫ ꯏꯟꯗꯣꯝꯆꯥꯅ ꯃꯄꯥꯟꯗ ꯂꯥꯎꯔꯤꯕꯁꯤꯅ ꯑꯃꯨꯛ ꯀꯩꯗꯧꯕ ꯌꯥꯎꯔꯕꯖꯥꯠꯅꯣ? ꯍꯧꯒꯠꯇꯨꯅ ꯃꯍꯥꯛ ꯃꯄꯥꯟꯗ ꯇꯞꯅ ꯊꯣꯛꯏ꯫ ꯂꯥꯡꯂꯦꯟꯅ ꯈꯨꯝꯃꯤ, "ꯏꯃꯥ, ꯏꯆꯦꯗꯣ ꯉꯥꯏꯍꯥꯛ ꯇꯨꯝꯒꯦꯅ ꯇꯨꯝꯕ ꯆꯪꯈꯤꯕꯅꯤ." "ꯏꯁ, ꯀꯌꯥꯗ ꯅꯨꯡꯉꯥꯏꯔꯤꯕꯅꯤ ꯌꯦꯡꯉꯨꯅꯤ ꯃꯥ꯫ ꯃꯥꯅ ꯅꯨꯡꯉꯥꯏꯅ ꯇꯨꯝꯗꯨꯅ ꯂꯩꯔꯒ ꯅꯪꯅ ꯑꯁꯤꯗ ꯊꯕꯛ ꯁꯨꯍꯟꯕ ꯃꯥꯅ ꯈꯪꯉꯣꯏꯗ꯭ꯔꯗꯣ ꯃꯥ?" ꯏꯃꯨꯡꯂꯣꯝꯗ ꯃꯃꯥꯏ ꯑꯣꯟꯁꯤꯟꯗꯨꯅ ꯊꯣꯏꯕꯤꯕꯨ ꯀꯧꯏ꯫ "ꯍꯩ ꯊꯣꯏꯕꯤ, ꯊꯣꯏꯕꯤ, ꯅꯪ ꯊꯣꯛꯂꯛꯑꯣ꯫ ꯃꯄꯥꯟꯗ ꯊꯨꯅ ꯅꯪ ꯊꯣꯛꯂꯛꯑꯣ꯫ ꯑꯁꯨꯛ ꯌꯥꯝꯅ ꯉꯥꯡꯅꯕ꯫ ꯍꯦ, ꯅꯪ ꯄ꯭ꯔꯞ ꯊꯣꯛꯂꯛꯇ꯭ꯔꯤꯕ꯭ꯔꯣ?" ꯊꯣꯏꯕꯤ ꯃꯄꯥꯟꯗ ꯊꯣꯛꯇꯨꯅ ꯃꯗꯣꯝꯆꯥꯕꯨ ꯌꯦꯡꯗꯨꯅ, "ꯏꯟꯗꯣꯝꯆꯥ, ꯀꯩ ꯍꯥꯏꯒꯦ?" ꯊꯣꯏꯕꯤ ꯎꯕꯗ ꯀꯕꯣꯛꯂꯩ ꯃꯈꯨꯠ ꯑꯅꯤꯗꯨꯅ ꯃꯈ꯭ꯋꯥꯡꯗ ꯃꯦꯠꯇꯨꯅ, "ꯅꯪ ꯇꯨꯝꯕ ꯌꯥꯝꯅ ꯄꯥꯝꯕ꯭ꯔꯥ? ꯅꯪꯅ ꯇꯨꯝꯗꯨꯅ ꯂꯩꯊꯣꯛꯂꯒ ꯑꯉꯥꯡꯁꯤꯕꯨ ꯅꯪꯅ ꯐꯤ ꯁꯥꯍꯟꯕ, ꯃꯁꯤꯕꯨ ꯀꯔꯤꯅꯣ? ꯑꯩꯅ ꯅꯉꯣꯟꯗ ꯑꯉꯥꯡꯅ ꯊꯕꯛ ꯑꯃꯠꯇ ꯇꯧꯍꯟꯕ ꯌꯥꯔꯣꯏꯅ ꯍꯥꯏꯕ ꯅꯠꯇ꯭ꯔꯣ? ꯍꯥ? ꯅꯪ ꯌꯥꯝ ꯇꯨꯝꯅꯤꯡꯂꯕ ꯅꯠꯇ꯭ꯔꯥ? ꯇꯨꯝꯅꯤꯡꯂꯕ ꯅꯠꯇ꯭ꯔꯥ ꯏꯕ?" ꯂꯥꯡꯂꯦꯟꯅ ꯃꯃꯥꯕꯨ ꯈꯥꯝꯖꯤꯜꯂꯤ꯫ "ꯏꯃꯥ, ꯌꯥꯔꯦꯕ, ꯏꯆꯦ ꯇꯣꯛꯑꯣ, ꯌꯥꯔꯦ ꯍꯥꯏꯕ." "ꯀꯔꯤ ꯌꯥꯕꯅꯣ? ꯑꯩ ꯌꯥꯝ ꯁꯥꯎꯅꯤꯡꯂꯤꯕꯅꯤ꯫ ꯀꯔꯤꯒꯤ ꯅꯔꯤꯟ ꯇꯟꯕ? ꯌꯨꯝꯁꯤꯒꯤ ꯊꯕꯛ ꯄꯨꯝꯅꯃꯛ ꯅꯪꯅ ꯂꯣꯏꯅ ꯇꯧꯒꯗꯕꯅꯤ꯫ ꯀꯔꯤꯒꯤ ꯑꯉꯥꯡꯗ ꯐꯤ ꯁꯥꯍꯟꯕ?" ꯑꯁꯤ ꯍꯥꯏꯗꯨꯅ ꯄ꯭ꯔꯞ ꯆꯪꯁꯤꯜꯂꯒ ꯃꯈꯨꯠ ꯑꯗꯨꯅ ꯊꯣꯏꯕꯤꯒꯤ ꯃꯅꯪꯒꯟ ꯑꯗꯨꯗ ꯁꯦꯠ ꯊꯥꯖꯤꯜꯂꯤ꯫ ꯂꯥꯡꯂꯦꯟꯅ ꯃꯃꯥꯕꯨ ꯊꯦꯝꯖꯤꯜꯂꯤ꯫ "ꯏꯃꯥ, ꯏꯆꯦꯗ ꯑꯗꯨꯃꯥꯏꯅ ꯇꯧꯒꯅꯨ ꯏꯆꯦ, ꯏꯆꯦꯗ ꯐꯨꯅꯨ ꯍꯥꯏꯕ." "ꯐꯅꯌꯥꯝꯅ ꯐꯨꯖꯩꯗꯨꯅ ꯉꯥꯡꯖꯩꯕꯅꯤ꯫ ꯑꯅꯝꯕꯁꯤ ꯑꯣꯟꯊꯣꯛꯅꯁꯨ ꯀꯜꯂꯤꯗ ꯀꯣꯏꯕꯦꯝꯃ꯫ ꯑꯩꯅ ꯌꯨꯝꯁꯤ ꯂꯩꯕꯤꯔꯅꯨ ꯍꯥꯏꯕꯁꯨ ꯅꯃꯥꯏꯗꯣ ꯏꯀꯥꯏꯕ ꯈꯪꯗꯕꯅꯤꯅ ꯌꯨꯝꯁꯤꯗ ꯁꯨꯔꯨ ꯂꯩꯗꯨꯅ ꯑꯗꯨꯝ ꯂꯩꯅꯦ꯫ ꯍꯩ, ꯆꯠꯄꯤꯈ꯭ꯔꯣ ꯍꯥꯏꯔꯤꯕꯁꯤꯅꯤ꯫ ꯌꯨꯝꯁꯤꯗ ꯏꯃꯥ ꯏꯆꯥꯅꯦ ꯏꯪꯅ ꯆꯤꯛꯅ ꯑꯃꯨꯛꯇ ꯂꯩꯖꯍꯧꯒꯦ." ꯍꯟꯗꯛꯃꯨꯛꯀꯤ ꯋꯥꯍꯩꯁꯤꯗ ꯊꯣꯏꯕꯤ ꯍꯦꯛ ꯈꯨꯝꯂꯨꯏ꯫ "ꯏꯟꯗꯣꯝꯆꯥ, ꯅꯆꯥꯕꯨ ꯐꯨꯒꯦ ꯍꯥꯏꯔꯕꯁꯨ ꯐꯨꯕꯤꯌꯨ, ꯑꯗꯨꯕꯨ ꯌꯨꯝꯁꯤꯗꯒꯤ ꯆꯠꯈꯣ ꯍꯥꯏꯕ ꯋꯥꯍꯩꯗꯨꯗꯗꯤ ꯍꯥꯏꯕꯤꯒꯅꯨ." "ꯍꯦ, ꯍꯥꯏꯗ꯭ꯔꯕꯗꯤ ꯃꯤꯔꯦꯝ ꯊꯥꯛꯄ ꯉꯝꯗ꯭ꯔꯦꯅꯦ꯫ ꯂꯩꯕꯤꯔꯅꯨ. ꯅꯪꯅ ꯌꯨꯝꯁꯤ ꯂꯩꯕꯅꯦ ꯑꯩ ꯄꯥꯝꯗ꯭ꯔꯦ. ꯆꯠꯄꯤꯈ꯭ꯔꯣ. ꯀꯗꯥꯏꯗꯅꯣ ꯅꯪꯅ ꯊꯣꯛꯂꯕ ꯍꯦꯛꯇ ꯂꯩꯔꯨꯁꯣ." ꯃꯗꯣꯝꯆꯥꯒꯤ ꯋꯥꯍꯩꯁꯤꯗ ꯊꯣꯏꯕꯤ
मिलू अनिदगी पिरांग सिंथरी मागी मिलू पिरांग अदुबु उबदा कबोक लेदी हेना साउबा हाइबदु ओइख्री हेक हाइरुगा कपसिनरी बेमा नंग पीएसी ओंथोंनसु मरंग काइदको कदाइदगी लौरिबा पीनो खंगदेने सिथाखिबसिना येंनिंगदे कनान येंनिंगने हाइरन कपलिबनो वाय अमता हाइबा यादे मपीसी सदुम सदुम सिंदरकनी हे नंगिसे खरा कपसिनरबदी अइना नुसिबिरने सिरो नंगबु कना ओइदना अइना नुसिगदोइनो हा मपो असिमगी नंग बने नुसिबा हाइबदुमदी ओइथोक्लरोइदबनी नसक अदु येंनिंगदेने लांगलेना इमाबु गाउरब्रो कइनो इसीदा हाइबो है मयामदुबो इमा नंग अइगी इमा ओइबा तारबसु अइ नंगबु वारोवे अदुक मिनुसि याउदबा हे नंग वा ngang याम हाइरेने नसी सक्तासने इंसिन हाइरि बोइरंगनी मसिगी लमजा मसासे मिंगोंदे इंसिन बो थोंग नाइख्रपोनी हे मदुना कानरोइने नमाइदुसु इकाइबा खंगदे लेरिबा फनेक असे याम तुना कक्न भोनगदबनी मीना लेरेगा हाइदुना अइंगोना सेल पिरमलबनी अदुगा अंगांगदा थबक मनामदा सुनबसु यारोय कबोकले मागे असाबु वहाई कयासी हाइरमदुना महाक मयुमदगी थोख्री थोइबी मदोमसागी ताबा ngamdraba wafam kayadu tarubada mahak mathamoy sokna kapsari langlena masegi nakta sansinduna iche sikaplano ekoi ma singawbani madi mina nungai ni nungai roisu khangda mana ngangning buda ngangbani iche nasu hena khanglibaduni si kaplano iche thoibi mapi du sintha manakta lepliba manang nupi langlenda konsiduna kappi langlen isegi mapok asina असुक यामना नोंदम थीरिबसिबु करिगिनो ची यामना वारे बिसक पिलिंगैदगी हौना मै अवाबा कयासे ngasi फावबा खांगदुना लाकपने इची यामना वारे लांगले इचे नंगदु मै हाइगनुबा इसेगी दमकना नाउ लेसिदि लांगले इदोम चाना आइबु युमसिदा असुक यामना लेहनबा पामजिबसिबु करिगिनो अयुमसिदा लेट्रबदि कदाइदा लेगनी आइगी लेफम लेतिये लांगले आइगी लेफम लेतिये इचेने कदाइदा चेकनी इचे युमसि इचेगी सु युमनी युमसिदा ननावगो पुन्ना दमक लेमिनसी ऐसु नंगुमना लेजरमलदि कयादा नुंगाइगनी हादा इमा हादा पाबो नचागी तौसी उरगा नकोइ पेलोको अइगी कायरब थुमैगी तिंथासे नकोइ हराव हराव न ताउको अइगी ओइरिबा सकदमसे नोय नोइना मिट पेनि येंगो नोय पेनि येंगो पेंद्रबा मागी थमोइना लायोइख्रबा मागी ममांपाबु कौदुना असुमना हाइदुना कपसरी लांगलेना मसेगी मथमोइबु थेमजिनबिरी इचे अदुमना हाइबाउनदे सि कपतो इसेगिदमकना नाउ लेरी असिगुम्बा चैना कया फंख्रे थोइबी खांगदुना महक लाखिबनी ngasisu खांगले महकिदी मफम असि नतबा लेफम अमता लेबा नते वारबसु वाना मागी पुंसी मफम असिदा मधोमचागी मियोत मिनेगी मखादा लेली लांगलेना मसेगी मिकी पीदु तैथोई अदुगा इसे कपलनु इचे इचे कपचे फरे नंग पथाजरो इचेने फनेक्सि मुचारगे इचे इंदोम जाना थुना लोइसिलो हाइदो इचे फनेक सारगे नुंगाइतबा पुमनमक मथमोइनुंगदा फाजिनदुना महाक फी साबा मदुदा फमथरे अदुगा फी साबा हौई लांगलेन मसेगी मतौदु उरगा हाइदोकपुदि ngamda तुमिना लोना गपजरी केथबी लेकाइगी मसे साइबी होइदा चली चाइबीगा मखोइ अनि वरी कयामा सानरी मागी साइबी हाइबी नुपीसी मबुक्सेल करिनो मतौबा नुपीनी अफबा मी अमता पुनबा याबा नते महाकना केथबीदा असुमना हाइ केथबिया नंगना इसौ खरा लांगबदुनदि कैसु कानरोइदा हौजिकी मतम असिदा अपोक इसा फावबा कदाइनो हाइरा कानसिदा करिनो हाइबनी नंगना मीगी मसादबु योक्लिबदुबो केथबी बेमा नंगसे अइनो वा फन्यामदि हाइबनी नंग याम पंगिको अपंगबु मीना कैसु काना फंगलोइ हाइबसे नंग खंगसिलो इचे अइना हौजिक तौगदबसिबु करिनो अइ तौफोम खंगद्रे अइसु तसेंगना थोइबीबु अइगी युमदा लेहनबु पामदे चलो हाइना फन्यामना हाइरबनी अदुबु माना अनम कन्दुना असुम लेबा चुमना चलो हाइबदुनदि कदाइदगी यारने पंगवलिदको नंग पंगवली अइ ओइरमलबदि नाना खंगदौनी अदुबु बैचे हौजिक
ꯑꯩꯅ ꯇꯧꯕ ꯌꯥꯕꯁꯤꯕꯨ ꯀꯔꯤꯅꯣ ꯌꯦꯡꯉꯣ ꯃꯈꯣꯏ ꯃꯄꯥꯗꯨꯅ ꯑꯃꯨꯛ ꯇꯣꯏꯕ ꯊꯣꯏꯕꯤꯕꯨ ꯂꯨꯅ ꯆꯥꯅ ꯇꯧꯈꯤꯕꯁꯤꯗꯤ ꯀꯔꯤꯗꯕꯨ ꯍꯪꯂꯨꯅꯤ ꯑꯣꯟꯊꯣꯛꯅ ꯂꯨꯅ ꯇꯧꯈ꯭ꯔꯕ ꯃꯈꯣꯏꯒꯤ ꯃꯇꯧꯗꯨ ꯎꯕꯗ ꯑꯩꯗꯤ ꯇꯁꯦꯡꯅ ꯃꯤꯠꯁꯦ ꯅꯥꯔꯕꯅꯤ ꯀꯩꯁꯨ ꯂꯩꯇꯕ ꯑꯉꯥꯡ ꯃꯍꯥꯛꯀꯤꯗꯃꯛ ꯑꯩꯁꯦ ꯏꯄꯨꯔꯣꯏꯕꯒꯤ ꯆꯩ ꯀꯌꯥ ꯆꯥꯈ꯭ꯔꯕꯅꯤ ꯍꯥꯏꯁꯤꯅꯤ ꯑꯁ ꯑꯩꯗꯤ ꯍꯥꯏꯁꯤꯅꯤꯀꯣ ꯑꯩꯒꯤ ꯃꯄꯣꯛ ꯑꯁꯤ ꯂꯩꯔꯤꯕ ꯃꯈꯩ ꯃꯥꯕꯨ ꯅꯨꯡꯁꯤꯕꯗꯤ ꯁꯨꯡꯉꯝ ꯍꯦꯛ ꯉꯝꯂꯔꯣꯏ ꯌꯥꯝꯅ ꯐꯠꯇꯕ ꯃꯆꯥꯅꯤ ꯃꯥ ꯊꯥꯏꯅ ꯑꯃꯁꯨ ꯏꯪꯈꯣꯜ ꯌꯣꯟꯕ ꯍꯥꯏꯕ꯭ꯔꯥ ꯀꯩꯅꯣꯝꯃ ꯇꯧꯔꯝꯕꯒꯤ ꯌꯥꯝ ꯊꯤꯅ ꯈꯠꯅꯈꯤꯕꯒꯨꯝ ꯇꯧꯕꯗꯥꯏꯅꯦ ꯑꯣ ꯇꯧꯈꯤꯌꯦ ꯃꯇꯝꯗꯣ ꯏꯄꯥꯝꯗ ꯂꯨꯍꯣꯡꯕ ꯑꯃ ꯊꯣꯛꯄ ꯃꯗꯨꯗ ꯑꯩꯅ ꯃꯁꯛ ꯊꯣꯛꯄ ꯁꯅꯥ ꯃꯁꯥꯕꯤꯁꯤ ꯍꯥꯏꯅ ꯏꯄꯨꯔꯣꯏꯕꯗ ꯍꯥꯏꯕ ꯃꯥꯅ ꯁꯦꯜ ꯂꯩꯇꯦ ꯍꯥꯏꯗꯨꯅ ꯌꯥꯗꯕ ꯑꯗꯨꯗ ꯑꯩꯅ ꯑꯩꯒꯤ ꯑꯆꯤꯟꯕꯗ ꯈꯔ ꯑꯃ ꯁꯤꯖꯤꯟꯅꯔꯁꯨ ꯍꯥꯏꯗꯅ ꯏꯇꯩꯒ ꯏꯆꯦꯒꯒꯤ ꯏꯪꯈꯣꯜ ꯁꯔꯨꯛ ꯑꯗꯨꯗꯒꯤ ꯃꯆꯦꯠ ꯑꯃ ꯃꯥꯝꯃ ꯀꯨꯟꯖꯣꯗ ꯌꯣꯟꯊꯣꯛꯅꯕꯅ ꯇꯧꯕꯅꯤ ꯁꯦꯜꯒ ꯀꯥ ꯍꯦꯟꯅꯅꯦ ꯂꯧꯁꯤꯜꯂ ꯄꯣꯠꯅꯤꯀꯣ ꯑꯗꯨꯒꯗꯤ ꯏꯆꯦ ꯃꯈꯣꯏ ꯃꯄꯥꯅ ꯑꯩꯕꯨ ꯑꯉꯥꯡꯒꯤ ꯏꯪꯈꯣꯜ ꯁꯣꯛꯏ ꯍꯥꯏꯗꯨꯅ ꯐꯨꯈ꯭ꯔꯤꯕꯅꯦꯃꯦ ꯑꯗꯨꯁꯨ ꯂꯝꯖꯥ ꯃꯆꯥ ꯃꯥꯒꯤ ꯑꯩ ꯃꯗꯨꯃꯁꯨ ꯄꯨꯟꯁꯤꯒꯤ ꯑꯣꯏꯅ ꯀꯥꯎꯕ ꯉꯝꯂꯣꯏꯗꯧꯔꯤꯕꯅꯤ ꯑꯣ ꯑꯗꯨꯅꯤ ꯅꯪ ꯍꯧꯖꯤꯛ ꯁꯤꯡꯕ ꯌꯥꯝꯅ ꯌꯥꯔꯕꯅꯤ ꯁꯤꯡꯉꯨ ꯍꯥꯏꯅ ꯍꯥꯏꯔꯤꯕꯁꯤꯅꯤ ꯑꯩꯅ ꯍꯥꯏꯗꯤ ꯌꯦꯡꯉꯣ ꯍꯧꯖꯤꯛꯇꯤ ꯅꯆꯥ ꯊꯣꯏꯕꯤꯗꯨꯁꯨ ꯂꯩꯁꯥꯕꯤ ꯃꯄꯨꯡ ꯐꯥꯔꯛꯂꯦ ꯃꯥꯕꯨ ꯂꯨꯍꯣꯡ ꯀꯩꯍꯣꯡꯅꯕ ꯋꯥ ꯇꯧꯔꯛꯂꯣ ꯂꯨꯍꯣꯡꯕꯒꯤ ꯑꯎꯟꯄꯣꯠ ꯀꯩꯀꯥ ꯀꯅꯥꯅ ꯎꯟꯗꯧꯔꯤ ꯅꯪ ꯑꯗꯨꯝ ꯎꯟꯕ ꯇꯥꯕ ꯅꯠꯇ꯭ꯔꯣ ꯃꯥꯏꯀꯩ ꯀꯌꯥꯗꯒꯤ ꯐꯠꯇꯕ ꯇꯦꯟꯖꯩ ꯀꯌꯥ ꯑꯃ ꯀꯥꯞꯁꯤꯜꯂꯛꯄ ꯃꯁꯤꯗ ꯀꯕꯣꯛꯂꯩ ꯄꯪꯊꯗꯨꯅ ꯑꯗꯨꯁꯨ ꯆꯨꯝꯂꯤꯕꯅꯤ ꯂꯨꯍꯣꯡꯕ ꯀꯥꯟꯗ ꯑꯎꯟꯄꯣꯠ ꯎꯟꯕꯒꯤ ꯋꯥꯐꯝ ꯑꯃ ꯁꯣꯏꯗꯅ ꯂꯥꯛꯀꯅꯤ ꯑꯗꯨꯕꯨ ꯏꯆꯦ ꯑꯩꯅꯗꯤ ꯃꯥꯒꯤꯗꯃꯛ ꯀꯩꯁꯨ ꯇꯧꯒꯗꯕ ꯅꯠꯇꯦ ꯄꯣꯠꯅꯥ ꯑꯃꯐꯥꯎ ꯄꯤꯔꯣꯏ ꯍꯥꯏꯔꯤꯁꯤꯅꯤ ꯅꯪꯅꯗꯤ ꯑꯗꯨꯝꯅ ꯍꯥꯏꯖꯔꯤꯕ ꯅꯪꯅ ꯑꯗꯨꯃꯥꯏꯅ ꯂꯩꯊꯣꯛꯂꯣ ꯏꯕꯨꯡꯉꯣ ꯐꯩꯖꯥꯎꯅꯗꯤ ꯊꯣꯏꯕꯤꯕꯨ ꯃꯥꯅ ꯍꯦꯛ ꯄꯣꯛꯆꯕ ꯃꯆꯥꯅꯨꯄꯤꯅꯤ ꯍꯥꯏꯅ ꯈꯟꯗꯨꯅ ꯌꯣꯛꯂꯤꯕꯅꯤꯗꯣ ꯃꯥꯅ ꯊꯣꯛꯄ ꯏꯪꯈꯣꯜ ꯌꯣꯟꯕꯅꯤ ꯈꯪꯗꯦ ꯀꯔꯤꯅꯤ ꯈꯪꯗꯦ ꯑꯃ ꯇꯧꯔꯒꯅꯦ ꯁꯣꯏꯗꯅ ꯑꯑꯣꯟꯄꯣꯠ ꯋꯥꯠꯇꯅ ꯎꯟꯈꯤꯅꯤꯗ ꯑꯦ ꯀꯔꯤ ꯇꯧꯕꯒꯤ ꯏꯪꯈꯣꯜ ꯌꯣꯟꯕ ꯏꯪꯈꯣꯜ ꯁꯔꯨꯛ ꯑꯅꯤꯃꯛ ꯏꯆꯥ ꯂꯥꯡꯂꯦꯟꯒꯤ ꯉꯥꯛꯇꯅꯤ ꯂꯝꯖꯥ ꯃꯆꯥ ꯃꯥꯒꯤ ꯀꯩꯁꯨ ꯌꯥꯎꯗꯦ ꯃꯥꯕꯨ ꯆꯥꯎꯅꯕꯁꯨ ꯌꯣꯛꯄꯤꯕ ꯑꯗꯨꯒ ꯀꯔꯤꯒꯤ ꯑꯃꯨꯛ ꯃꯥꯒꯤ ꯏꯪꯈꯣꯜ ꯁꯔꯨꯛ ꯄꯤꯕ ꯄꯤꯔꯣꯏ ꯏꯪꯈꯣꯜ ꯃꯆꯦꯠ ꯑꯝꯇ ꯀꯥꯏꯕ ꯌꯥꯔꯣꯏ ꯑꯗꯨꯅꯤꯅꯦ ꯅꯪꯅꯦ ꯍꯌꯦꯡ ꯇꯨꯡꯒꯤ ꯌꯥꯝꯅ ꯈꯜꯂꯨꯀꯣ ꯍꯌꯦꯡ ꯇꯨꯡꯗ ꯅꯪ ꯋꯥꯖꯥꯎꯅꯤꯀꯣ ꯑꯩꯁꯨ ꯌꯥꯝꯅ ꯈꯜꯂꯤꯕ ꯖꯥꯠꯅꯤꯗ ꯋꯥꯈꯜ ꯄꯨꯝꯕꯁꯦ ꯃꯗꯨꯒꯤ ꯂꯝꯖꯥ ꯃꯆꯥꯗꯨꯅ ꯍꯦꯛꯇ ꯊꯨꯒꯥꯏꯕ ꯃꯥꯒꯤ ꯃꯁꯛꯇꯨ ꯎꯒꯅꯤ ꯈꯟꯕꯗ ꯑꯩ ꯇꯁꯦꯡꯅ ꯌꯨꯝꯗ ꯂꯩꯅꯤꯡꯗ꯭ꯔꯕ ꯖꯥꯠꯅꯤ ꯑꯩꯒꯤ ꯋꯥꯗꯤ ꯀꯕꯣꯛꯂꯩ ꯅꯪꯅꯅꯦ ꯀꯩꯅꯣꯝꯃ ꯇꯧꯔꯒ ꯐꯠ ꯁꯠ ꯅꯆꯥꯅꯨꯄꯤ ꯊꯣꯏꯕꯤꯕꯨꯅꯦ ꯌꯨꯝꯗꯒꯤ ꯇꯥꯟꯊꯣꯛꯅꯕ ꯍꯣꯠꯅꯧꯀꯣ ꯃꯥꯕꯨ ꯂꯩꯇ꯭ꯔꯕꯗꯤ ꯅꯪ ꯅꯥꯅꯤꯡꯇꯝꯅꯤ ꯁꯤ ꯈꯪꯉꯨꯀꯣ ꯏꯆꯦ ꯃꯥꯕꯨ ꯇꯥꯟꯊꯣꯛꯄ ꯍꯥꯏꯕꯁꯤꯅꯤꯅꯦ ꯂꯨꯔꯤꯁꯦ ꯑꯩꯅ ꯆꯠꯂꯣ ꯍꯥꯏꯅ ꯐꯅꯌꯥꯝꯅ ꯍꯥꯏꯔꯕꯅꯤ ꯃꯥꯅ ꯌꯥꯕ ꯀꯧꯕ ꯂꯩꯇꯦꯃꯤ ꯍꯦꯔꯥ ꯑꯄꯪꯕꯤ ꯅꯪꯒꯤ ꯈꯨꯇꯥꯟꯅꯗꯨꯅꯗꯤ ꯀꯗꯥꯏꯗꯒꯤ ꯆꯠꯂꯣ ꯌꯥꯔꯅꯤ ꯑꯗꯨꯒꯤ ꯁꯔꯨꯛꯇꯤꯅꯦ ꯅꯪꯅꯦ ꯅꯣꯡꯃ ꯅꯤꯅꯤꯗꯤ ꯑꯐꯕꯤ ꯍꯦꯛ ꯆꯥꯔꯣ ꯑꯗꯨꯒ ꯊꯣꯏꯕꯤꯕꯨ ꯄꯨꯗꯨꯅ ꯀꯗꯥꯏꯗꯅꯣꯃ ꯆꯠꯂꯣ ꯑꯩꯅ ꯍꯥꯏꯗꯤꯅꯦ ꯆꯤꯡꯗꯕꯨ ꯄꯨꯔꯦꯅ ꯈꯜꯂꯁꯨ ꯆꯤꯡꯊꯛꯇꯨꯗꯒꯤ ꯍꯦꯛꯇ ꯂꯣꯛꯈꯥ ꯇꯝꯅꯅꯦ ꯏꯟꯊꯈꯣ ꯑꯗꯩꯗꯤ ꯃꯔꯥꯏ ꯁꯤꯖꯔꯅꯤꯗꯅ ꯀꯕꯣꯛꯂꯩꯅ ꯅꯣꯛꯃꯤ ꯍꯣꯏꯅꯦꯍꯦ ꯏꯆꯦ ꯑꯗꯨꯅ ꯐꯩ ꯑꯗꯨꯝꯅ ꯇꯧꯔꯒꯦ ꯑꯗꯨꯝꯅ ꯇꯧꯕ ꯅꯠꯇ꯭ꯔꯗꯤ ꯃꯁꯥꯅ ꯈꯪꯅ ꯃꯈꯣꯡꯅ ꯊꯣꯡꯅ ꯌꯨꯝꯗꯒꯤ ꯆꯠꯂꯣ ꯀꯧꯕꯗꯅꯦ ꯃꯥ ꯈꯛ ꯌꯥꯔꯣꯏ ꯑꯩ ꯑꯗꯨꯝꯅ ꯇꯧꯔꯒꯦ ꯍꯣ ꯑꯗꯨꯅꯦ ꯑꯗꯨꯗꯤ ꯐꯔꯦ ꯏꯆꯦ ꯑꯩ ꯑꯃꯨꯛ ꯆꯠꯂꯒꯦ ꯍꯣꯏ ꯑꯗꯨ ꯅꯪ ꯁꯤꯡꯉꯨꯀꯣ ꯄꯪꯂꯅꯨꯀꯣ ꯍꯣꯏ ꯏꯆꯦ ꯃꯥꯕꯨ ꯑꯃꯨꯛꯇ ꯌꯨꯝꯗꯒꯤ ꯇꯥꯟꯊꯣꯛꯅꯕ ꯑꯩ ꯍꯣꯠꯅꯈꯤꯒꯦ ꯃꯥꯕꯨ ꯍꯦꯛ ꯇꯥꯟꯊꯣꯛꯂꯕ ꯏꯆꯦ ꯁꯥꯔꯦꯡ ꯊꯣꯡꯂꯒ ꯏꯆꯦꯕꯨ ꯆꯥꯛꯀꯧꯒꯦꯀꯣ ꯌꯥꯏꯗ ꯑꯩꯒꯤꯗꯤ ꯑꯁꯨꯝꯅ ꯋꯥꯔꯤ ꯁꯥꯟꯅꯔꯕ ꯃꯇꯨꯡꯗ ꯀꯕꯣꯛꯂꯩ ꯃꯌꯨꯝ ꯇꯝꯅ ꯍꯜꯂꯛꯂꯤ ꯃꯥꯒꯤ ꯃꯀꯣꯛꯇ ꯐꯠꯇ꯭ꯔꯕ ꯃꯥꯒꯤ ꯃꯆꯦ ꯁꯥꯏꯕꯤꯅ ꯍꯥꯏꯔꯛꯄ ꯋꯥ ꯑꯗꯨꯗ ꯈꯟꯗꯨ ꯂꯩꯔꯤ ꯇꯥꯟꯊꯣꯛꯄꯗ ꯆꯠꯂꯨ ꯍꯥꯏꯕ ꯌꯥꯗ꯭ꯔꯕ ꯊꯣꯏꯕꯤꯕꯨ ꯃꯥꯅ ꯁꯔꯣ ꯑꯃ ꯁꯤꯟꯗꯨꯅ ꯍꯥꯠꯄ꯭ꯔꯥ ꯀꯔꯤꯅꯣꯃ ꯇꯧꯔꯒꯦ ꯍꯥꯏꯅ ꯃꯍꯥꯛ ꯆꯞ ꯌꯨꯡꯅ ꯈꯜꯂꯤ ꯊꯣꯏꯕꯤ ꯐꯅꯦꯛꯇꯣ ꯈꯔ ꯁꯥꯔꯕ ꯃꯇꯨꯡꯗ ꯌꯨꯝꯒꯤ ꯏꯃꯨꯡ ꯃꯪꯒꯣꯜ ꯑꯗꯨ ꯑꯃꯨꯛ ꯋꯥꯏ ꯁꯤꯠꯇꯣꯛꯏ ꯀꯕꯣꯛꯂꯩꯗꯤ ꯐꯃꯨꯡꯗ ꯍꯤꯞꯇꯨꯅ ꯋꯥꯈꯜ ꯀꯌꯥ ꯑꯃ ꯈꯜꯂꯤ ꯏꯄꯨꯔꯣꯏꯕꯁꯨ ꯂꯥꯡꯐꯩꯗ ꯂꯩꯈꯤ ꯏꯄꯨꯔꯣꯏꯕꯅ ꯂꯥꯡꯐꯩꯗ ꯂꯩꯔꯤꯉꯩ ꯃꯇꯝ ꯑꯁꯤꯗ ꯊꯕꯛ ꯑꯁꯦ ꯍꯦꯛꯇ ꯄꯥꯡꯊꯣꯛꯍꯧꯔꯒꯦ ꯍꯌꯦꯡ ꯃꯍꯥꯛ ꯍꯜꯂꯛꯂꯒ ꯃꯆꯥꯅꯨꯄꯤ ꯀꯗꯥꯏꯗ ꯂꯩ ꯍꯥꯏꯅ ꯍꯪꯂꯛꯂꯒꯅ ꯃꯐꯝ ꯈꯪꯗꯅ ꯃꯥꯡꯈ꯭ꯔꯦ ꯍꯥꯏꯅ ꯍꯥꯏꯔꯒ ꯍꯦꯛꯇ ꯂꯣꯏꯔꯦ ꯊꯕꯛ ꯑꯁꯤ ꯊꯤꯟꯊꯕꯁꯨ ꯀꯥꯟꯅꯗ꯭ꯔꯦ ꯍꯌꯦꯡꯃꯛ ꯇꯧꯕ ꯇꯥꯏ ꯃꯥꯕꯨ ꯄꯨꯗꯨꯅ ꯆꯤꯡ ꯑꯃꯗꯒꯤ ꯆꯠꯂꯒꯦ ꯑꯗꯨꯒ ꯆꯤꯡꯊꯛꯇꯒꯤ ꯃꯥꯕꯨ ꯍꯦꯛꯇ ꯏꯟꯊꯔꯕ ꯍꯥꯏꯐꯦꯠꯀ ꯅꯣꯛꯇꯨꯅ ꯃꯥ ꯋꯥꯈꯜ ꯇꯧꯏ ꯑꯗꯨꯗꯩꯗꯤ ꯑꯗꯨꯝ ꯃꯥ ꯁꯤꯖꯔꯅꯤ ꯋꯥꯐꯝ ꯑꯁꯦ ꯏꯆꯥꯅꯨꯄꯤ ꯂꯥꯡꯂꯦꯟꯁꯨ ꯈꯪꯍꯟꯕ ꯁꯨꯡꯌꯥ ꯌꯥꯗ꯭ꯔꯦ
ꯑꯩ ꯊꯠꯇꯅ ꯂꯣꯟꯅ ꯊꯨꯞꯅ ꯇꯧꯔꯒꯦ ꯃꯥꯒꯤ ꯋꯥꯈꯜꯗ ꯍꯌꯦꯡꯒꯤ ꯅꯨꯃꯤꯠꯇ ꯊꯕꯛ ꯑꯁꯤ ꯁꯣꯏꯗꯅ ꯇꯧꯔꯒꯦ ꯍꯥꯏꯅ ꯈꯜꯂꯤ ꯃꯃꯥꯡꯊꯛꯇ ꯃꯄꯨꯔꯣꯏꯕꯅ ꯃꯥꯕꯨ ꯀꯌꯥꯔꯛ ꯍꯟꯅ ꯋꯥꯔꯛꯈ꯭ꯔꯦ ꯃꯄꯨꯔꯣꯏꯕꯒꯤ ꯆꯩꯐꯨ ꯈꯨꯗꯤꯡꯗ ꯃꯥꯅ ꯊꯣꯏꯕꯤꯕꯨ ꯍꯦꯟꯅ ꯁꯥꯎꯕ ꯐꯥꯎꯈꯤꯕꯅꯤ ꯐꯪꯈꯤꯕ ꯆꯩꯅꯥ ꯈꯨꯗꯤꯡꯃꯛ ꯀꯔꯤꯁꯨ ꯂꯩꯇꯕ ꯑꯉꯥꯡ ꯃꯥꯒꯤꯗꯃꯛꯅꯤ ꯃꯁꯤꯒꯤꯅꯤ ꯃꯥꯅ ꯊꯣꯏꯕꯤꯕꯨ ꯁꯨꯛꯅꯨꯡ ꯅꯨꯡꯁꯤꯕ ꯉꯝꯗ꯭ꯔꯤꯕ ꯄꯨꯝꯅꯃꯛ ꯑꯁꯤꯒꯤ ꯃꯊꯛꯇ ꯊꯣꯏꯕꯤꯒꯤꯅꯤ ꯍꯥꯏꯗꯨꯅ ꯃꯇꯩꯒ ꯃꯆꯦꯒꯅ ꯊꯝꯕꯤꯔꯝꯕ ꯏꯪꯈꯣꯜ ꯁꯔꯨꯛ ꯑꯗꯨ ꯃꯥꯇꯒꯤ ꯑꯣꯏꯅꯤꯡꯕꯒꯤꯅꯤ ꯋꯥꯈꯜ ꯀꯌꯥ ꯑꯃꯁꯨ ꯃꯈꯥ ꯇꯥꯅ ꯃꯍꯥꯛ ꯈꯜꯂꯤ ꯊꯣꯏꯕꯤ ꯅꯨꯃꯤꯗꯥꯡꯒꯤ ꯆꯥꯛ ꯊꯣꯡꯕ ꯍꯧꯔꯒꯦ ꯈꯜꯂꯤ ꯆꯥꯛꯈꯨꯝꯗ ꯁꯪꯗꯨꯅ ꯃꯍꯥꯛ ꯐꯝꯊꯔꯨꯕꯅꯤ ꯉꯔꯥꯡ ꯅꯨꯃꯤꯗꯥꯡꯒꯤ ꯃꯗꯣꯝꯆꯥꯒꯤ ꯋꯥꯍꯩꯁꯤꯡ ꯑꯗꯨ ꯈꯪꯅꯤꯡꯉꯝꯃꯨ ꯅꯤꯡꯁꯤꯡꯂꯛꯏ ꯑꯁꯤꯒꯨꯝꯕ ꯏꯟꯁꯥꯡ ꯑꯁꯤꯕꯨ ꯅꯪꯉꯣꯟꯗ ꯀꯅꯥꯅ ꯊꯣꯡꯉꯨ ꯍꯥꯏꯕꯒꯦ ꯁꯤꯕꯨ ꯀꯅꯥꯅ ꯆꯥꯅꯕꯒꯦ ꯁꯟꯅ ꯐꯥꯎꯕ ꯆꯥꯔꯣꯏꯗꯕ ꯃꯅꯥ ꯃꯁꯤꯡ ꯑꯁꯤꯕꯨ ꯑꯩꯈꯣꯏꯅ ꯆꯥꯅꯕ ꯊꯣꯡꯕ ꯁꯥꯏꯒꯦ ꯍꯩ ꯅꯪꯒꯤꯁꯦ ꯏꯃꯥ ꯏꯆꯥꯕꯨ ꯆꯔꯥ ꯍꯦꯜꯍꯜꯂꯒꯦ ꯑꯁꯤꯔꯣ ꯐꯔꯣꯏꯗꯧꯔꯤꯌꯦ ꯃꯁꯤꯒꯤ ꯃꯆꯥꯁꯦ ꯑꯩꯈꯣꯏꯅ ꯆꯔꯥ ꯍꯦꯜꯂꯒ ꯅꯪꯅ ꯅꯨꯡꯉꯥꯏꯔꯤꯕ꯭ꯔꯣ ꯍꯦ ꯅꯃꯥ ꯅꯄꯥ ꯑꯁꯤꯕꯗꯨꯗ ꯑꯁꯤꯒꯨꯝꯕ ꯏꯟꯁꯥꯡꯁꯦ ꯄꯤꯖꯔꯨꯆꯣ ꯑꯁꯤ ꯍꯥꯏꯗꯨꯅ ꯏꯟꯁꯥꯡ ꯇꯦꯡꯀꯣꯠ ꯑꯗꯨꯕꯨ ꯃꯈꯣꯡꯅ ꯐꯠ ꯀꯥꯎꯊꯣꯛꯂꯤ ꯀꯕꯨꯛꯂꯩ ꯁꯥꯎꯕꯅ ꯂꯣꯏꯕꯅꯤ ꯊꯣꯏꯕꯤ ꯃꯗꯣꯝꯆꯥꯗ ꯑꯣꯏꯅ ꯀꯔꯤ ꯏꯟꯁꯥꯡ ꯊꯣꯡꯁꯤꯒꯦ ꯍꯥꯟꯅ ꯍꯪꯂꯨꯔꯒꯦ ꯈꯜꯂꯤ ꯑꯗꯨꯅ ꯍꯧꯒꯠꯂꯛꯇꯨꯅ ꯃꯗꯣꯝꯆꯥꯒꯤ ꯃꯅꯥꯛꯇ ꯆꯪꯏ ꯐꯃꯨꯡꯗ ꯍꯤꯞꯇꯨꯅ ꯂꯩꯔꯤꯕ ꯃꯗꯣꯝꯆꯥꯗ ꯌꯦꯡꯗꯨꯅ ꯇꯞꯅ ꯍꯪꯖꯩ ꯏꯟꯗꯣꯝꯆꯥ ꯀꯔꯤ ꯏꯟꯁꯥꯡ ꯊꯣꯡꯉꯨ ꯍꯥꯏꯕꯒꯦ ꯀꯤꯅ ꯀꯤꯅ ꯍꯪꯖꯕꯅꯤ ꯀꯕꯣꯛꯂꯩ ꯊꯣꯏꯕꯤꯒꯤ ꯈꯣꯟꯖꯦꯜ ꯇꯥꯕꯗ ꯄꯨꯛ ꯍꯧꯒꯠꯂꯛꯏ ꯅꯍꯥꯟ ꯃꯈꯩ ꯑꯃꯨꯛꯇ ꯍꯥꯏꯗꯕ ꯋꯥꯍꯩ ꯈꯣꯟꯗꯥ ꯑꯃꯗ ꯌꯥꯝꯅ ꯅꯨꯡꯁꯤꯕ ꯃꯑꯣꯡ ꯑꯃꯗ ꯀꯕꯣꯛꯂꯩꯅ ꯑꯁꯨꯝꯅ ꯍꯥꯏꯔꯛꯏ ꯏꯟꯁꯥꯡꯕꯨ ꯀꯔꯤꯅꯣ ꯏꯆꯥꯅ ꯆꯥꯅꯤꯡꯕ ꯑꯃꯍꯦꯛꯇ ꯊꯣꯡꯉꯨ ꯏꯟꯗꯣꯝꯆꯥꯒꯤꯗꯤ ꯏꯌꯥꯗ ꯌꯥꯏꯌꯦ ꯊꯣꯏꯕꯤ ꯃꯗꯣꯝꯆꯥꯒꯤ ꯋꯥꯍꯩꯁꯤ ꯇꯥꯕꯗ ꯃꯍꯥꯛ ꯃꯊꯟꯇ ꯉꯛꯆꯩ ꯑꯗꯨꯕꯨ ꯀꯔꯤꯗꯤ ꯍꯥꯏꯔꯨꯅꯤ ꯇꯨꯃꯤꯟꯅ ꯃꯍꯥꯛ ꯃꯃꯥꯏ ꯂꯩꯊꯣꯛꯏ ꯀꯕꯣꯛꯂꯩꯅ ꯑꯃꯨꯛꯀ ꯊꯣꯏꯕꯤꯌꯥ ꯅꯪ ꯑꯝꯇ ꯉꯥꯏꯈꯣꯅꯦ ꯏꯟꯗꯣꯝꯆꯥꯅꯦ ꯅꯪꯉꯣꯟꯗ ꯋꯥ ꯑꯝꯇ ꯍꯥꯏꯈꯤꯒꯦ ꯊꯣꯏꯕꯤ ꯃꯃꯥꯏ ꯑꯃꯨꯛ ꯂꯩꯁꯤꯜꯂꯛꯏ ꯁꯛꯂꯣꯟ ꯑꯃꯗ ꯍꯥꯏꯔꯛꯀꯗꯧꯔꯤꯕ ꯃꯗꯣꯝꯆꯥꯒꯤ ꯋꯥꯍꯩꯁꯤ ꯀꯔꯤꯕꯨ ꯑꯣꯏꯔꯤꯒꯕ ꯈꯟꯕꯗ ꯃꯥꯒꯤ ꯊꯃꯣꯏ ꯑꯀꯤꯕꯁꯨ ꯐꯥꯎꯏ ꯀꯕꯣꯛꯂꯩꯅ ꯇꯞꯅ ꯅꯄꯥꯗꯣ ꯂꯪꯐꯩꯗ ꯅꯍꯥꯗꯨꯅ ꯂꯩꯔꯦ ꯍꯥꯏꯌꯦ ꯅꯪꯕꯨ ꯎꯅꯤꯡꯉꯦ ꯍꯥꯏꯗꯨꯅ ꯁꯣꯟꯗꯨꯅꯇ ꯂꯩꯔ ꯃꯥꯜꯂꯦ ꯑꯩꯒ ꯑꯃꯨꯛꯇ ꯂꯥꯛꯑꯣ ꯍꯥꯏꯗꯅ ꯑꯀꯟꯕ ꯄꯥꯎꯁꯤ ꯂꯩ ꯊꯣꯏꯕꯤꯗꯤ ꯃꯗꯣꯝꯆꯥꯒꯤ ꯋꯥꯐꯝꯗꯨ ꯊꯥꯖꯔꯨꯏ ꯀꯔꯤ ꯍꯥꯏꯕ ꯄꯥꯕꯨꯡꯕꯨ ꯅꯥꯏ ꯍꯥꯏꯕ ꯀꯟꯅ ꯅꯥꯔ ꯃꯥꯜꯂꯦ ꯑꯩꯈꯣꯏ ꯑꯅꯤ ꯑꯃꯨꯛꯇ ꯆꯠꯂꯨꯗ꯭ꯔꯕꯗꯤ ꯌꯥꯔꯣꯏ ꯍꯌꯦꯡꯁꯦ ꯑꯩꯈꯣꯏ ꯑꯅꯤ ꯉꯟꯇꯥ ꯆꯠꯁꯤ ꯃꯄꯥ ꯅꯥꯔꯦ ꯍꯥꯏꯕ ꯄꯥꯎ ꯇꯥꯕꯗ ꯊꯣꯏꯕꯤ ꯃꯍꯥꯛ ꯃꯊꯃꯣꯏ ꯇꯁꯦꯡꯅ ꯋꯥꯖꯩ ꯃꯍꯥꯛꯄꯨ ꯍꯦꯛ ꯄꯣꯛꯄ ꯃꯃꯥ ꯃꯄꯥ ꯑꯅꯤ ꯂꯩꯈꯤꯗ꯭ꯔꯕ ꯍꯦꯛ ꯃꯇꯨꯡꯗꯒꯤ ꯃꯥꯒꯤ ꯃꯈꯨꯔꯥꯅ ꯃꯥꯕꯨ ꯀꯣꯟꯁꯤꯟꯗꯨꯅ ꯊꯝꯂꯛꯄꯅꯤ ꯃꯥꯅ ꯃꯈꯨꯔꯥꯕꯨ ꯃꯄꯥꯅꯤ ꯈꯟꯅ ꯄꯥꯕꯨꯡ ꯍꯥꯏꯅ ꯅꯨꯡꯁꯤꯅ ꯀꯧꯖꯕꯅꯤ ꯀꯕꯣꯛꯂꯩꯅ ꯋꯥ ꯃꯈꯥ ꯇꯥꯔꯛꯏ ꯑꯗꯨꯒꯅꯦ ꯁꯤꯒꯤ ꯋꯥꯁꯦ ꯅꯅꯥꯎ ꯅꯨꯄꯤ ꯇꯥꯍꯟꯕ ꯌꯥꯗꯦ ꯃꯥ ꯇꯥꯔꯕꯗꯤ ꯃꯥ ꯅꯨꯡꯉꯥꯏꯈꯤꯔꯣꯏ ꯏꯃꯥꯅꯁꯨ ꯋꯥꯁꯦ ꯃꯉꯣꯟꯗ ꯍꯥꯏꯗꯕꯅꯤ ꯅꯪꯅꯁꯨ ꯍꯥꯏꯕ ꯌꯥꯗꯦꯀꯣ ꯍꯣꯏ ꯏꯟꯗꯣꯝꯆꯥ ꯍꯌꯦꯡꯗꯣ ꯑꯌꯨꯛ ꯉꯟꯇꯥꯅ ꯆꯠꯂꯁꯤ ꯐꯔꯦ ꯐꯔꯦ ꯏꯟꯁꯥꯡꯗꯣ ꯅꯪꯅ ꯆꯥꯅꯤꯡꯕ ꯑꯃ ꯍꯦꯛ ꯊꯣꯡꯖꯔꯨꯔꯣ ꯊꯣꯏꯕꯤ ꯆꯥꯛꯈꯨꯝ ꯇꯝꯅ ꯆꯠꯈ꯭ꯔꯤ ꯀꯕꯣꯛꯂꯩꯅ ꯍꯥꯏꯖꯍꯧꯏ ꯍꯌꯦꯡꯗꯤ ꯅꯪꯒꯤ ꯅꯨꯃꯤꯠ ꯁꯨꯔꯕꯅꯤ ꯑꯩꯅ ꯅꯪꯕꯨ ꯄꯨꯗꯨꯅ ꯀꯅꯥ ꯈꯪꯗꯕ ꯃꯐꯝ ꯑꯗꯨꯗ ꯅꯪꯕꯨ ꯆꯤꯡꯊꯛꯇꯒꯤ ꯏꯟꯊꯗꯨꯅ ꯍꯥꯠꯀꯅꯤ ꯃꯈꯥ ꯇꯥꯅ ꯅꯪꯕꯨ ꯌꯨꯝ ꯑꯁꯤꯗ ꯑꯩꯅ ꯈꯛ ꯂꯩꯍꯜꯂꯣꯏ ꯑꯁꯤ ꯈꯟꯗꯨꯅ ꯃꯊꯃꯣꯏꯅꯨꯡꯗ ꯃꯣꯃꯣꯟ ꯅꯣꯛꯆꯩ ꯊꯣꯏꯕꯤ ꯆꯥꯛ ꯊꯣꯡꯕ ꯍꯧꯒꯠꯂꯤ ꯉꯁꯤꯒꯤ ꯃꯗꯣꯝꯆꯥꯒꯤ ꯅꯍꯥꯟꯈꯩꯒ ꯁꯨꯛꯃꯥꯟ ꯃꯥꯟꯅꯗꯕ ꯃꯇꯧ ꯑꯗꯨꯗ ꯃꯍꯥꯛ ꯍꯧꯖꯤꯛꯁꯨ ꯉꯛꯂꯤ ꯋꯥꯉꯥꯡ ꯈꯨꯗꯤꯡꯗ ꯇꯥꯊꯤꯕ ꯋꯥꯍꯩꯅ ꯑꯩꯕꯨ ꯑꯗꯨꯝ ꯁꯩꯗꯨꯅ ꯂꯩꯕ ꯏꯟꯗꯣꯝꯆꯥꯅ ꯀꯔꯤꯒꯤ ꯉꯁꯤꯅ ꯅꯨꯡꯁꯤꯕ ꯋꯥꯍꯩ ꯏꯐꯝꯗ ꯍꯥꯏꯔꯤꯕ ꯏꯟꯗꯣꯝꯆꯥꯅ ꯑꯩꯕꯨ ꯅꯨꯡꯁꯤꯕꯤꯔꯛꯂꯕ ꯖꯥꯠꯂꯥ ꯍꯦ ꯃꯄꯨ ꯏꯟꯗꯣꯝꯆꯥꯅ ꯑꯩꯕꯨ ꯅꯨꯡꯁꯤꯕꯤꯔꯛꯄ ꯑꯣꯏꯍꯟꯕꯤꯔꯝꯃꯨꯀꯣ ꯏꯆꯝ ꯆꯝꯕ ꯃꯥꯒꯤ ꯊꯃꯣꯏꯅ ꯑꯁꯨꯝ ꯏꯆꯝ ꯆꯝꯅ ꯈꯟꯗꯣꯛꯂꯤ ꯋꯥꯐꯝ ꯑꯁꯤꯃ ꯃꯅꯥꯎꯅꯨꯄꯤꯗꯁꯨ ꯍꯥꯏꯗ꯭ꯔꯤ ꯅꯨꯃꯤꯗꯥꯡꯒꯤ ꯆꯥꯛ ꯏꯁꯤꯡ ꯆꯥꯕ ꯂꯣꯏꯔꯦ ꯇꯧꯕ ꯌꯥꯕ ꯊꯕꯛ ꯄꯨꯝꯅꯃꯛ ꯇꯧꯔꯦ ꯃꯗꯨ ꯄꯨꯝꯕ ꯇꯧꯕ ꯂꯣꯏꯕꯗ ꯃꯁꯥꯗꯨ ꯋꯥꯕꯅꯁꯨ ꯂꯣꯏ ꯑꯗꯨꯕꯨ ꯃꯗꯣꯝꯆꯥꯅ ꯐꯅꯦꯛ ꯑꯃꯨꯛ ꯁꯥꯗ꯭ꯔꯕꯗꯤ ꯁꯣꯏꯗꯅ ꯉꯥꯡꯂꯛꯂꯒꯅꯤ ꯍꯥꯏꯗꯨꯅ ꯊꯥꯡꯃꯩꯗꯨ ꯄꯥꯏꯗꯨꯅ ꯃꯍꯥꯛ ꯃꯄꯥꯟꯗ ꯊꯣꯛꯏ ꯐꯅꯦꯛ ꯁꯥꯅꯕ ꯊꯧꯔꯥꯡ ꯇꯧꯕ ꯍꯧꯏ ꯃꯇꯥꯡꯁꯤꯗ ꯀꯕꯣꯛꯂꯩ ꯃꯄꯥꯟꯗ ꯊꯣꯛꯂꯛꯇꯨꯅ ꯃꯆꯥꯅꯨꯄꯤ ꯊꯣꯏꯕꯤꯕꯨ ꯌꯦꯡꯗꯨꯅ ꯍꯥꯏ ꯊꯣꯏꯕꯤꯌꯥ ꯅꯪꯒꯤ ꯐꯤꯗꯨ ꯀꯣꯟꯅ ꯁꯥꯔꯨꯅꯦ ꯉꯁꯤꯒꯤꯗꯤ ꯇꯨꯝꯅꯕ ꯇꯧꯔꯣ ꯍꯌꯦꯡꯗꯤ ꯑꯌꯨꯛ ꯉꯟꯇꯥꯅ ꯆꯠꯀꯗꯣꯏꯅꯤ ꯍꯌꯦꯡ ꯌꯥꯍꯧ ꯊꯦꯡꯅꯕꯅꯤ ꯐꯤꯗꯨ ꯀꯣꯟꯅ ꯁꯥꯔꯨꯅꯦ ꯃꯗꯣꯝꯆꯥꯅ ꯁꯨꯝꯅ ꯍꯥꯏꯔꯕꯗ ꯐꯤ ꯁꯥꯔꯣꯏꯒꯦ ꯈꯟꯗꯨꯅ ꯃꯍꯥꯛ ꯃꯥꯒꯤ ꯀꯥꯗ ꯆꯪꯏ ꯐꯝꯖꯥꯎ ꯑꯗꯨꯗ ꯃꯍꯥꯛ ꯍꯤꯞꯊꯩ ꯉꯁꯤꯗꯤ ꯃꯥꯒꯤ ꯋꯥꯈꯜ ꯀꯔꯤꯅꯣꯃ ꯏꯇꯧ ꯇꯧꯏ ꯋꯥꯈꯜ ꯀꯌꯥ ꯑꯃꯁꯨ ꯃꯊꯪ ꯃꯊꯪ ꯈꯜꯂꯛꯏ ꯄꯥꯕꯨꯡꯗꯣ ꯀꯟꯅ ꯅꯥꯗꯨꯅ ꯂꯩꯔꯦ ꯍꯥꯏꯕ ꯄꯥꯕꯨꯡꯅ ꯑꯩꯕꯨ ꯁꯣꯏꯗꯅ ꯎꯅꯤꯡꯂꯝꯒꯅꯤ ꯑꯩ ꯍꯌꯦꯡ ꯄꯥꯕꯨꯡꯒꯤ ꯅꯥꯛꯇ ꯁꯣꯏꯗꯅ ꯆꯠꯀꯅꯤ
ꯏꯟꯗꯣꯝ ꯆꯥꯅꯁꯨ ꯑꯩꯕꯨ ꯅꯨꯡꯁꯤꯕꯤꯔꯛꯂꯦ ꯄꯥꯎꯁꯤ ꯑꯩ ꯄꯥꯕꯨꯡꯒꯤ ꯃꯐꯝꯗ ꯌꯥꯝ ꯇꯝꯅꯤꯡꯉꯤ ꯋꯥꯈꯜ ꯀꯌꯥ ꯈꯟꯗꯨꯅ ꯃꯍꯥꯛ ꯇꯨꯝꯊꯈ꯭ꯔꯦ ꯀꯕꯣꯛꯂꯩꯗꯤ ꯍꯌꯦꯡꯒꯤ ꯅꯨꯃꯤꯠꯇ ꯃꯥꯅ ꯇꯧꯒꯗꯕꯁꯤꯡ ꯑꯗꯨ ꯍꯧꯖꯤꯛꯇꯒꯤ ꯍꯧꯅ ꯂꯣꯏꯅ ꯈꯟꯗꯣꯛꯇꯨꯅ ꯂꯩꯈ꯭ꯔꯦ ꯑꯁꯨꯝ ꯇꯧꯅ ꯑꯍꯤꯡ ꯑꯁꯤ ꯍꯧꯖꯤꯟꯈ꯭ꯔꯦ ꯃꯊꯪꯒꯤ ꯅꯨꯃꯤꯠꯅꯤ ꯊꯣꯏꯕꯤ ꯂꯥꯏ ꯈꯨꯔꯨꯝꯅꯕ ꯍꯥꯏꯗꯨꯅ ꯁꯨꯃꯥꯡꯗ ꯋꯥꯏ ꯃꯇꯦꯛ ꯑꯃ ꯇꯩꯅꯕ ꯍꯣꯠꯅꯔꯤ ꯀꯕꯣꯛꯂꯩꯅ ꯐꯠꯊꯣꯛꯂꯛꯇꯨꯅ ꯍꯥꯏ ꯊꯣꯏꯕꯤ ꯋꯥꯏ ꯇꯩꯗꯨꯅ ꯑꯃꯨꯛ ꯂꯩꯔꯕꯗꯤ ꯃꯇꯝꯁꯦ ꯌꯧꯈꯤꯕ ꯇꯥꯔꯦ ꯇꯩꯔꯨꯔꯅꯨ ꯏꯃꯥ ꯋꯥꯏꯁꯦ ꯃꯇꯦꯛ ꯑꯃ ꯇꯩꯔꯒ ꯂꯥꯏ ꯈꯨꯔꯨꯝꯒꯦ ꯇꯧꯕꯅꯤ ꯍꯣꯏꯅꯦ ꯑꯗꯣ ꯉꯁꯤꯒꯤꯗꯤ ꯇꯧꯔꯅꯨ ꯍꯥꯏꯕ ꯊꯦꯡꯈꯤꯅꯕꯅꯤ ꯂꯣꯏꯁꯤꯟꯅꯕ ꯇꯧꯔꯣ ꯏꯃꯥꯁꯨ ꯂꯣꯏꯁꯤꯜꯂꯨꯈꯤꯒꯦ ꯌꯥꯅꯤꯗꯤ ꯏꯃꯥ ꯅꯪꯅꯤ ꯅꯪꯒꯤ ꯑꯅꯝ ꯀꯟꯕꯁꯤꯅꯀꯣ ꯀꯣꯛ ꯊꯝꯃꯣ ꯍꯥꯏꯔꯗꯤ ꯊꯝꯂꯣꯅꯦ ꯑꯩꯅꯦ ꯅꯅꯥꯎꯅꯨꯄꯤꯕꯨ ꯇꯩꯍꯟꯒꯦ ꯑꯁꯤ ꯍꯥꯏꯗꯨꯅ ꯃꯃꯥꯏꯗꯨ ꯏꯃꯨꯡꯂꯣꯝꯗ ꯑꯣꯟꯁꯤꯟꯗꯨꯅ ꯃꯆꯥꯅꯨꯄꯤꯕꯨ ꯀꯧꯏ ꯕꯦꯝꯃ ꯂꯥꯡꯂꯦꯟ ꯅꯪ ꯃꯄꯥꯟꯗ ꯊꯣꯛꯂꯛꯎ ꯍꯩ ꯂꯥꯡꯂꯦꯟꯁꯨ ꯃꯃꯥꯅ ꯀꯧꯕꯗꯨꯗ ꯃꯄꯥꯟꯗ ꯊꯣꯛꯂꯛꯏ ꯑꯗꯨꯒ ꯀꯩꯗꯧꯔꯒꯦ ꯏꯃꯥ ꯍꯩ ꯅꯪꯅꯦ ꯋꯥꯏꯁꯦ ꯐꯖꯅ ꯑꯝꯇ ꯇꯩꯊꯣꯛ ꯑꯗꯨꯒ ꯁꯦꯡꯅ ꯏꯔꯨꯖꯔꯒ ꯂꯥꯏꯗꯨ ꯀꯠ ꯂꯥꯡꯂꯦꯟ ꯃꯃꯥꯒꯤ ꯇꯥꯏꯌꯣꯟꯅꯕ ꯋꯥꯍꯩ ꯑꯁꯤꯗ ꯀꯩꯅꯣ ꯏꯃꯥꯅ ꯍꯥꯏꯗꯨꯕꯣ ꯁꯤ ꯅꯆꯦꯒꯩꯒ ꯊꯕꯛ ꯑꯃ ꯆꯠꯇꯕ ꯌꯥꯗ꯭ꯔꯦ ꯍꯧꯖꯤꯛ ꯑꯗꯨꯝ ꯉꯟꯅ ꯆꯠꯂꯗꯧꯕꯅꯤ ꯑꯗꯨꯅ ꯅꯆꯦꯅ ꯇꯧꯒꯗꯕ ꯊꯕꯛꯁꯦ ꯉꯁꯤꯗꯤ ꯅꯪꯅ ꯈꯔ ꯇꯧꯔꯣ ꯂꯥꯡꯂꯦꯟ ꯏꯉꯛꯉꯛꯏ ꯀꯩ ꯊꯕꯛꯅꯣ ꯍꯥꯏꯁꯤ ꯏꯃꯥ ꯊꯕꯛꯑꯗꯤ ꯊꯕꯛꯅꯤ ꯁꯤ ꯁꯠ ꯇꯧꯔꯣ ꯊꯣꯏꯕꯤ ꯅꯪꯕꯨ ꯂꯦꯞꯇꯅ ꯂꯩꯔꯅꯨꯅꯦ ꯅꯥꯄꯤ ꯅꯔꯣꯜ ꯑꯗꯣ ꯁꯠ ꯍꯣꯡꯉꯨꯔꯣꯅꯦ ꯍꯣꯏ ꯏꯟꯗꯣꯝꯆꯥ ꯊꯣꯏꯕꯤ ꯏꯃꯨꯡꯗ ꯆꯪꯈꯤ ꯀꯕꯣꯛꯂꯩꯁꯨ ꯏꯃꯨꯡꯗ ꯆꯪꯈꯤ ꯂꯥꯡꯂꯦꯟ ꯏꯉꯛꯉꯛꯅ ꯍꯥꯏꯖꯩ ꯀꯩꯅꯣ ꯑꯩꯈꯣꯏ ꯃꯥꯒꯤ ꯉꯁꯤꯒꯤ ꯋꯥꯍꯩꯁꯤꯕꯣ ꯃꯥꯒꯤ ꯑꯁꯤꯒꯨꯝꯕ ꯋꯥꯍꯩꯁꯤꯗꯤ ꯑꯩꯗꯤ ꯄꯣꯛꯄꯗꯒꯤ ꯑꯃꯨꯛꯇꯐꯥꯎ ꯇꯥꯖꯗ꯭ꯔꯤꯅꯦ ꯃꯥꯅ ꯏꯆꯦꯗꯒ ꯋꯥ ꯐꯖꯅ ꯍꯥꯏꯔꯤꯕꯁꯤꯕꯨ ꯃꯔꯝ ꯑꯃꯗꯤ ꯁꯣꯏꯗ ꯂꯩꯕ ꯇꯥꯏ ꯎꯅꯕ ꯁꯨꯡꯌꯥ ꯌꯥꯗꯕ ꯏꯃꯥꯒ ꯏꯆꯦꯒꯅ ꯉꯁꯤ ꯊꯕꯛ ꯑꯃ ꯆꯠꯀꯅꯤ ꯍꯥꯏꯔꯤꯁꯤꯕꯣ ꯆꯤꯡꯅꯕ ꯑꯃꯗꯤ ꯄꯥꯎ ꯐꯥꯎꯏꯁꯦ ꯑꯩ ꯆꯤꯡꯅ ꯆꯤꯡꯅꯅ ꯋꯥꯈꯜ ꯈꯟꯅ ꯈꯟꯅ ꯃꯍꯥꯛ ꯋꯥꯏ ꯇꯩꯔꯤ ꯀꯕꯣꯛꯂꯩ ꯃꯐꯤꯗꯨ ꯊꯨꯅ ꯁꯠ ꯍꯣꯡꯗꯨꯅ ꯃꯄꯥꯟꯗ ꯊꯣꯛꯂꯛꯏ ꯏꯃꯨꯡꯗ ꯃꯃꯥꯏ ꯑꯣꯟꯁꯤꯟꯗꯨꯅ ꯑꯃꯨꯛ ꯊꯣꯏꯕꯤ ꯅꯪꯕꯨ ꯂꯣꯏꯗ꯭ꯔꯤꯕ꯭ꯔꯅꯦꯍꯦ ꯊꯦꯡꯈꯤꯅꯤ ꯂꯥꯎꯅꯦꯍꯦ ꯊꯣꯏꯕꯤꯁꯨ ꯂꯣꯏꯁꯤꯟꯕ ꯂꯣꯏꯗꯨꯅ ꯊꯣꯛꯂꯛꯏ ꯂꯣꯏꯔꯦ ꯏꯟꯗꯣꯝꯆꯥ ꯂꯥꯎ ꯆꯠꯂꯁꯤ ꯊꯦꯡꯈꯤꯅꯤ ꯂꯥꯡꯂꯦꯟꯅ ꯐꯠ ꯆꯪꯁꯤꯜꯂꯛꯇꯨꯅ ꯍꯪꯉꯤ ꯏꯃꯥ ꯏꯆꯦꯒ ꯀꯗꯥꯏꯗꯅꯣ ꯍꯥꯏꯕ ꯆꯠꯇꯣꯏꯁꯦ ꯊꯕꯛꯅꯦ ꯍꯥꯏꯕꯅꯦꯃꯤ ꯅꯪꯕꯣ ꯑꯗꯨ ꯀꯔꯤ ꯊꯕꯛꯅꯣ ꯍꯥꯏꯕ ꯃꯁꯤ ꯌꯥꯝꯅ ꯍꯪꯈ꯭ꯔ ꯄꯣꯠꯅꯤ ꯑꯗꯨꯒꯤ ꯁꯔꯨꯛ ꯌꯨꯝꯗꯅꯦ ꯂꯦꯡꯗꯕꯤ ꯂꯩꯔꯝꯃꯨ ꯆꯠꯊꯣꯛꯂꯝꯒꯅꯨꯀꯣ ꯂꯥꯡꯂꯦꯟꯅ ꯁꯨꯛꯇꯨꯅ ꯊꯣꯏꯕꯤ ꯆꯠꯂꯁꯤꯅꯤ ꯅꯪꯕꯣ ꯂꯥꯡꯂꯦꯟ ꯃꯆꯦꯗ ꯑꯣꯟꯁꯤꯟꯗꯨꯅ ꯏꯆꯦ ꯀꯥꯏꯗ ꯆꯠꯇꯣꯏꯅꯣ ꯏꯟꯗꯣꯝꯆꯥꯒ ꯊꯕꯛ ꯑꯃ ꯆꯠꯄꯅꯤ ꯀꯨꯏꯔꯣꯏ ꯐꯠ ꯍꯜꯂꯛꯀꯗꯣꯏꯅꯤ ꯊꯕꯛ ꯑꯝꯇ ꯇꯧꯔꯝꯒꯅꯨ ꯏꯆꯦꯅ ꯍꯜꯂꯛꯂꯒ ꯂꯣꯏꯅ ꯇꯧꯒꯦ ꯏꯆꯦ ꯈꯣꯏꯃꯨꯛ ꯆꯠꯂꯨꯈꯤꯒꯦꯀꯣ ꯀꯕꯣꯛꯂꯩꯅ ꯊꯣꯏꯕꯤꯒꯤ ꯃꯈꯨꯠ ꯄꯥꯏꯗꯨꯅ ꯆꯤꯡꯗꯨꯅ ꯊꯣꯡꯒꯥꯜ ꯇꯝꯅ ꯄꯨꯈ꯭ꯔꯤ ꯂꯥꯡꯂꯦꯟ ꯃꯃꯥꯒ ꯃꯆꯦꯒꯕꯨ ꯌꯦꯡꯗꯨꯅ ꯂꯩꯍꯧꯏ ꯃꯊꯪ ꯃꯣꯏꯗ ꯆꯤꯡꯅꯕꯒꯤ ꯋꯥꯍꯪ ꯀꯌꯥꯅꯗꯤ ꯍꯪꯂꯤ ꯀꯕꯣꯛꯂꯩꯒ ꯊꯣꯏꯕꯤꯒ ꯃꯈꯣꯏ ꯑꯅꯤ ꯑꯁꯨꯝ ꯆꯠꯂꯤ ꯆꯤꯡꯒꯤ ꯂꯝꯕꯤ ꯆꯤꯡꯈꯣꯡ ꯑꯃꯗ ꯆꯠꯂꯤ ꯀꯕꯣꯛꯂꯩꯅ ꯃꯄꯨꯛꯅꯤꯡꯗ ꯈꯜꯂꯤ ꯆꯤꯡꯈꯥꯁꯤꯗ ꯁꯨꯝ ꯆꯠꯂꯒ ꯂꯩꯕꯅꯗꯤ ꯌꯥꯔꯣꯏ ꯍꯦꯛꯇ ꯀꯥꯈꯠꯂꯒꯦ ꯁꯤꯒꯤ ꯆꯤꯡ ꯑꯁꯤꯅ ꯈꯔ ꯋꯥꯡꯉꯤ ꯁꯤꯗ ꯑꯣꯏꯅ ꯍꯦꯛꯇ ꯀꯥꯔꯒꯦ ꯑꯁꯤ ꯈꯜꯂꯗꯨꯅ ꯊꯣꯏꯕꯤꯗ ꯍꯥꯏ ꯊꯣꯏꯕꯤ ꯆꯤꯡꯈꯥꯁꯤꯗ ꯑꯁꯨꯝ ꯆꯠꯄꯅꯅꯦ ꯌꯧꯕ ꯅꯥꯏꯔꯔꯣꯏ ꯑꯗꯨꯅ ꯋꯥꯔꯕꯁꯨ ꯋꯥꯅ ꯆꯤꯡ ꯑꯁꯤꯗ ꯑꯣꯏꯅ ꯀꯥꯈꯠꯂꯁꯤ ꯃꯁꯤꯒꯤ ꯆꯤꯡ ꯑꯁꯤ ꯃꯅꯥꯛ ꯊꯣꯛꯂꯕꯗꯤꯅꯦ ꯏꯅꯛ ꯅꯛꯂꯅꯤ ꯊꯣꯏꯕꯤꯁꯨ ꯃꯗꯣꯝꯆꯥꯅ ꯍꯥꯏꯕ ꯋꯥꯐꯝ ꯑꯗꯨꯗ ꯍꯣꯏ ꯍꯥꯏꯅ ꯈꯨꯝꯃꯤ ꯀꯕꯣꯛꯂꯩꯅ ꯃꯥꯡ ꯊꯥꯗꯨꯅ ꯃꯈꯣꯏ ꯑꯅꯤ ꯇꯨꯡꯗ ꯃꯥꯡꯗ ꯆꯤꯡꯅꯨꯡ ꯑꯗꯨꯗ ꯆꯪꯁꯤꯜꯂꯤ ꯀꯕꯣꯛꯂꯩꯗꯤ ꯃꯁꯥꯗ ꯆꯤꯡ ꯀꯥꯕꯒꯤ ꯑꯋꯥꯕ ꯀꯔꯤꯁꯨ ꯐꯥꯎꯔꯝꯗꯦ ꯊꯣꯏꯕꯤꯕꯨ ꯆꯤꯡꯗꯒꯤ ꯏꯟꯊꯔꯒ ꯍꯥꯠꯂꯒ ꯂꯣꯏꯔꯦ ꯑꯁꯤꯗ ꯑꯣꯏꯅ ꯈꯜꯂꯝꯃꯤ ꯊꯣꯏꯕꯤꯗꯤ ꯀꯔꯤꯁꯨ ꯈꯪꯖꯕ ꯅꯠꯇꯦ ꯇꯨꯃꯤꯟꯅ ꯑꯗꯨꯃꯛ ꯏꯟꯅꯔꯤ ꯃꯄꯥꯒꯤ ꯅꯥꯛꯇ ꯆꯠꯂꯤꯕꯅꯤ ꯍꯥꯏꯅ ꯑꯗꯨꯃꯛ ꯂꯩꯔꯝꯃꯤ ꯆꯤꯡꯊꯛ ꯑꯗꯨ ꯌꯧꯅꯕ ꯊꯨꯅ ꯍꯦꯛꯇ ꯀꯥꯈꯠꯂꯤ ꯊꯣꯏꯕꯤꯗꯤ ꯋꯥꯕꯅ ꯁꯣꯔ ꯃꯄꯤ ꯐꯥꯎ ꯍꯣꯜꯂꯤ ꯀꯕꯣꯛꯂꯩꯅ ꯍꯥꯏ ꯊꯣꯏꯕꯤ ꯅꯪꯕꯨ ꯋꯥꯕ꯭ꯔꯅꯦ ꯏꯟꯗꯣꯝꯆꯥ ꯈꯔꯗꯤ ꯋꯥꯏ ꯆꯤꯡꯗꯣꯜ ꯌꯧꯒꯗꯧꯔꯤ ꯋꯥꯔꯕꯁꯨ ꯋꯥꯅ ꯉꯥꯏꯍꯥꯛ ꯈꯥꯡꯂꯣ ꯑꯁꯣꯝ ꯋꯥꯡꯃ ꯀꯨꯝꯊꯕꯗꯒꯤꯗꯤ ꯀꯔꯤꯁꯨ ꯋꯥꯔꯣꯏꯗ ꯑꯩꯈꯣꯏ ꯅꯤꯡꯊꯣꯛꯂꯩꯁꯦ ꯑꯩꯁꯨ ꯏꯁꯤꯡ ꯄꯨꯕꯒ ꯄꯨꯡꯀꯥꯎ ꯍꯦꯛ ꯀꯥꯎꯔꯛꯂꯦ ꯑꯁꯤ ꯍꯥꯏꯗꯨꯅ ꯃꯆꯥ ꯊꯣꯏꯕꯤꯕꯨ ꯃꯈꯨꯠ ꯁꯝꯗꯨꯅ ꯆꯤꯡꯈꯠꯄꯤ ꯑꯁꯨꯝ ꯀꯥꯔꯛꯄꯅ ꯌꯥꯝꯅ ꯋꯥꯅ ꯃꯈꯣꯏ ꯑꯅꯤ ꯆꯤꯡꯗꯣꯜ ꯑꯗꯨꯃꯗꯤ ꯌꯧꯔꯤ ꯀꯕꯣꯛꯂꯩ ꯁꯣꯔ ꯁꯥꯡꯕ ꯑꯃꯨꯛ ꯍꯣꯟꯗꯣꯛꯏ ꯑꯗꯨꯒ ꯍꯥꯏ ꯆꯤꯡ ꯀꯥꯕꯁꯤꯗꯤ ꯑꯣꯟꯊꯣꯛꯅ ꯋꯥꯕ ꯑꯣꯏꯔꯦꯀꯣ ꯈꯨꯋꯥ ꯑꯃꯅꯤ ꯋꯥꯗ꯭ꯔꯅꯦ ꯊꯣꯏꯕꯤ ꯆꯤꯡꯊꯛ ꯑꯁꯤꯗ ꯉꯥꯏꯍꯥꯛꯇꯪ ꯄꯣꯊꯥꯈꯤꯁꯤ ꯍꯣꯏ ꯏꯟꯗꯣꯝꯆꯥ ꯃꯈꯣꯏ ꯑꯅꯤ ꯂꯦꯞꯄꯤ ꯃꯇꯥꯡꯁꯤꯗ ꯀꯕꯣꯛꯂꯩꯅ ꯃꯈꯣꯡꯗꯨ ꯊꯥꯡꯗꯨꯅ ꯊꯣꯏꯕꯤꯒꯤ ꯃꯇꯨꯡꯗ ꯆꯪꯁꯤꯜꯂꯤ
Makut aduna Thoibi gi manangan aduda khangin illi Thoibi di karisu khangauba natte adamna kana ilakpaduda mahak singdola dudagi onthakirami kabuk lei Thoibi bu inthukrabada mahak di harawna loire mahak pena nokje haha dungai re onthakredana haujikte aduni aina phazana yum thadokduna chatlu haina haibada yadrabanina haujikti nathoi masado mangledana aduni sijakro nangama leibagi aingona karisu kanaba nate haujikti nang leitrabanina aigi nungai ba haibado oiredana kabuk lei nungai bu wakhal amaga loinana mahak singkha tamna mukum tharei aduga mayum tamna mahak halli numit yung matam adwaida mahak mayum di yauri langlen mama khoi bu halak pangairambani mama mathanda halakpadu ubada mama gi nakta sangsindu hangi ima ichidi isi kai le horage ichidi kabuk leina asumna oina masagi mafamda khumjili ima gi bema ima bu kari haina hairasige nama inadi ma bu nungsiba horakla matam asida ma bu puduna thabak ama chalubani lambida sagol thobu nupa ama theknai nupa duga mahaka hana khangnaba jani madi sagol thobu nupa dugi matungda inaduna dobak chatkre aina ma bu chatkiba yaro haina mana kanna khamani adubu mana ngamdana hek chatkre yamna ngammi madugi machado yam ngammi imai bi mai bi ma ai makki mangdabo langlen mamana tamliu paudu thajasi kadai thajaroisi kadai mahak thajaba ngamlamde ima na hai wasibu aigi chena dumna tawon haibadi na chai khak thajade hai thajade di kari no namai na hai wasia asumbani ne asumo isuima ichena adumna tarongane haibadi na chai su dai thajade hai tangna kari khangi tumi lai asiaram duna mahak imungde sangki langlen tawpham khangda mahak leptu ne howi aigi chena bu thajade imana kari gumba saro masing masoida oigani imani chidubu kadai thamlamlaba jano numisu ta singtre adu bhauju phauba thoibidi mayum dhanjilaklamde langlen mathwai yamna wana mongol adu da phamduna machi bu halakpa ngai adubu halakpa kobudi leite ichi nangmu kadai da chatbagi ichi nangmu yumsida halaklone karino isina tori matau asiba ichi yaudana ai yumasida leiba ngamloi mahak mamitagi mapi tana kapchei kabuk lei mapanda thuklei masana pibu yengtuna hai hai nang haujik phoma pangdu da kaidori tumna ba tawro la ima ichena yumsida halaktraga karam naina tumdu leigani ai tumningti nangi na se to sasat ama tawine lona du pa koine na se du nupagi matung induna sakraga nang na sida saragi hendana karino haibani hey yam thuna tumula langlen haugatuna mamada hai imana isigi maramda haribo wafam namak minambani ichena aduna tawgadaba khaknati ima achata singna haibi ichedo mafum kaida lehobage nang nama aingona singnaba yamna pamra ha tumulo matam si thegi ima pabungda yumda handalaki sa imana icheda otpanaiba kaya tawkibado pumnamak aina pabungda loina tamthokani masi lam yam hendori masi mama ainadi magi daba phana ba haidun tawri kai gi phabuno nang ngangnaba ganya ai ngam japote nang tumgera tumoigera papanda tam leho ase haiduna kabuk le imungde sangki langlen thenglabusu thengna masi bu halakpa mahak ngairi kabuk leidi thoibi bu siramlani haibaki wakhalda yam nungaina tumkirami mathangi ayukni kabuk le tum hagolaktuna mamang thongna phat hangdore mamitun he yengthoklubada sumang aduda mapuroibaga masa thoibigana leptu leiramlibudu he urure kabuk lei masado ipa pakhani thoibi masado unawana na kherhibagi mami kaya masutari heizauna mangolda praruka khalaktuna magi nupigi mukhudang adu satpaidun singi wamda ngangdana magi nupibu hekta phuba hawi langlen suthoglei masibu ubada masigi nakta sensili masibu konduna mahakapchei heizauna hai nangdi yamna phattaba mini nangdi minate nang mafam asi leiba yaroi tungsikraba isa thoibisibo nangna chingdagi thaduna hatnaba honaram natro nang yum asi leiba yaroi haujik mafamsi thadoktuna nang chakkigadabani kabuk lei
ꯃꯄꯨꯔꯣꯏꯕꯅ ꯐꯨꯕꯒꯤ ꯆꯩꯅꯥ ꯑꯗꯨ ꯈꯥꯡꯕ ꯉꯝꯗ꯭ꯔꯦ ꯃꯥꯁꯨ ꯈꯪꯂꯦ ꯃꯥꯅ ꯇꯧꯈꯤꯕ ꯐꯠꯇꯕꯁꯤꯡ ꯑꯗꯨ ꯃꯄꯨꯔꯣꯏꯕꯅ ꯂꯣꯏꯅ ꯈꯪꯂꯦ ꯍꯥꯏꯕꯁꯤ ꯂꯥꯡꯂꯦꯟꯅꯁꯨ ꯃꯄꯥꯕꯨꯡꯒꯤ ꯃꯐꯝꯗ ꯃꯃꯥꯅ ꯃꯆꯦ ꯊꯣꯏꯕꯤꯗ ꯇꯧꯈꯤꯕꯁꯤꯡ ꯑꯗꯨ ꯂꯣꯏꯅ ꯄꯥꯎ ꯇꯝꯂꯝꯃꯤ ꯐꯩꯖꯥꯎ ꯁꯥꯎꯕꯅ ꯂꯣꯏꯔꯦ ꯃꯕꯨꯛꯆꯦꯜ ꯌꯥꯝꯅ ꯐꯠꯇ꯭ꯔꯕ ꯃꯥꯒꯤ ꯅꯨꯄꯤꯕꯨ ꯃꯈꯨꯠ ꯄꯦꯟꯅ ꯐꯨꯕ ꯌꯥꯕ ꯐꯨꯔꯝꯃꯤ ꯊꯣꯏꯕꯤ ꯃꯥꯒꯤ ꯄꯥꯕꯨꯡꯅ ꯑꯗꯨꯝꯅ ꯃꯗꯣꯝꯆꯥꯗ ꯐꯨꯕꯗꯨ ꯌꯦꯡꯕ ꯉꯝꯗ꯭ꯔꯗꯨꯅ ꯈꯥꯝꯗꯣꯛꯆꯩ ꯄꯥꯕꯨꯡ ꯏꯟꯗꯣꯝꯆꯥꯕꯨ ꯐꯨꯕꯤꯒꯅꯨ ꯏꯟꯗꯣꯝꯆꯥꯗ ꯐꯨꯕ ꯂꯦꯞꯄꯣ ꯄꯥꯕꯨꯡ ꯃꯄꯥꯕꯨ ꯈꯥꯝꯗꯣꯛꯆꯩ ꯀꯕꯣꯛ ꯂꯩꯅ ꯃꯄꯨꯔꯣꯏꯕꯒꯤ ꯃꯈꯣꯡ ꯀꯣꯟꯗꯨꯅ ꯍꯥꯏꯖꯩ ꯃꯈꯣꯏ ꯄꯥꯕꯨꯡ ꯑꯩ ꯂꯥꯟꯈ꯭ꯔꯦ ꯃꯇꯨꯡꯗ ꯑꯩ ꯑꯁꯨꯝꯅ ꯈꯛ ꯇꯧꯖꯔꯔꯣꯏ ꯏꯆꯥ ꯊꯣꯏꯕꯤꯕꯨ ꯑꯩꯅ ꯍꯦꯛ ꯄꯣꯛꯆꯕ ꯏꯆꯥꯃꯛꯅꯤ ꯍꯥꯏꯅ ꯈꯜꯂꯒꯦ ꯑꯩ ꯂꯥꯟꯈ꯭ꯔꯦ ꯃꯈꯣꯏ ꯄꯥꯕꯨꯡ ꯑꯩ ꯂꯥꯟꯈ꯭ꯔꯦ ꯐꯩꯖꯥꯎ ꯃꯥꯒꯤ ꯑꯁꯥꯎꯕ ꯅꯦꯝꯊꯗ꯭ꯔꯤ ꯀꯕꯣꯛ ꯂꯩꯅ ꯃꯄꯨꯔꯣꯏꯕꯗ ꯂꯥꯜꯂꯦ ꯍꯥꯏꯅ ꯀꯟꯅ ꯍꯥꯏꯖꯔꯤ ꯊꯣꯏꯕꯤꯒ ꯂꯥꯡꯂꯦꯟꯒꯅ ꯃꯄꯥꯕꯨꯡꯒꯤ ꯑꯁꯥꯎꯕꯗꯨꯕꯨ ꯊꯦꯝꯖꯤꯜꯂꯤ ꯀꯕꯣꯛ ꯂꯩꯅ ꯃꯆꯥꯅꯨꯄꯤꯕꯨ ꯃꯊꯥꯗ ꯆꯦꯠꯅ ꯀꯣꯟꯁꯤꯟꯗꯨꯅ ꯍꯥꯏꯖꯩ ꯏꯟꯗꯣꯝꯆꯥꯒꯤ ꯊꯣꯏꯕꯤ ꯏꯟꯗꯣꯝꯆꯥ ꯅꯪꯒꯤ ꯅꯐꯝꯗ ꯌꯥꯝꯅ ꯂꯥꯟꯈ꯭ꯔꯦ ꯏꯟꯗꯣꯝꯆꯥꯒꯤ ꯉꯥꯛꯄꯤꯐꯝ ꯊꯣꯛꯇ꯭ꯔꯕ ꯏꯔꯥꯜ ꯑꯁꯦ ꯅꯪꯅ ꯑꯃꯨꯛꯇ ꯉꯥꯛꯄꯤꯌꯨꯅꯦ ꯏꯟꯗꯣꯝꯆꯥꯒꯤ ꯊꯣꯏꯕꯤ ꯏꯟꯗꯣꯝꯆꯥ ꯑꯁꯨꯝ ꯇꯧꯅ ꯀꯕꯣꯛ ꯂꯩ ꯍꯟꯗꯛꯀꯤ ꯃꯇꯥꯡ ꯑꯁꯤꯗ ꯄꯨꯟꯁꯤꯒꯤ ꯑꯔꯣꯏꯕ ꯑꯣꯏꯅ ꯃꯍꯥꯛ ꯋꯥꯈꯜ ꯇꯥꯔꯛꯂꯝꯃꯤ ꯑꯁꯨꯝ ꯇꯧꯅ ꯌꯨꯝ ꯑꯗꯨꯗ ꯃꯆꯥꯅꯨꯄꯤ ꯊꯣꯏꯕꯤꯕꯨ ꯃꯥꯅ ꯍꯦꯛ ꯄꯣꯛꯆꯕ ꯃꯆꯥꯅꯤ ꯍꯥꯏꯅ ꯈꯟꯗꯨꯅ ꯂꯨꯅ ꯆꯥꯟꯅ ꯇꯧꯗꯨꯅ ꯊꯝꯈꯤꯔꯝꯃꯤ